ꯑꯍꯥꯟꯕꯗ ꯃꯔꯨꯑꯣꯏꯕ ꯄꯥꯎ ꯃꯅꯤꯄꯨꯔꯗ ꯄ꯭ꯔꯦꯁꯤꯗꯦꯟꯠꯁ ꯔꯨꯜ ꯊꯝꯕꯒꯤ ꯄ꯭ꯔꯣꯀ꯭ꯂꯦꯃꯦꯁꯟꯒ ꯃꯔꯤ ꯂꯩꯅꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯣꯛ ꯁꯚꯥꯗ ꯄꯨꯈꯠꯂꯛꯈꯤꯕ ꯁ꯭ꯇꯦꯇꯨꯇꯔꯤ ꯔꯤꯖꯣꯂꯨꯁꯟ ꯑꯃ ꯚꯣꯏꯁ ꯚꯣꯠꯇ ꯄꯥꯁ ꯇꯧꯈ꯭ꯔꯦ꯫ ꯃꯤꯇꯣꯞꯅ ꯀꯅꯥꯅꯣ ꯌꯦꯜꯍꯧꯃꯤꯅ ꯀꯅꯥꯅꯣ ꯍꯥꯏꯕꯗꯨ ꯃꯌꯦꯛ ꯁꯦꯡꯅ ꯈꯪꯂꯕ ꯃꯇꯝꯗ ꯗꯤꯂꯤꯃꯤꯇꯦꯁꯟ ꯄꯥꯡꯊꯣꯛꯄꯤꯌꯨ ꯍꯥꯏꯅ ꯂꯝꯂꯥꯏ ꯑꯦꯁꯤꯒꯤ MLA KH ꯏꯕꯣꯝꯆꯥꯅ ꯐꯣꯡꯗꯣꯛꯈ꯭ꯔꯦ꯫ ꯏꯟꯗꯤꯌꯥꯒꯤ ꯑꯣꯏꯔꯛꯂꯤꯕ ꯗꯦꯃꯣꯒ꯭ꯔꯥꯐꯤꯛ ꯗꯤꯕꯤꯗꯦꯟꯗꯀꯤ ꯁꯛꯂꯣꯟ ꯑꯁꯤ ꯃꯅꯤꯄꯨꯔꯒ ꯆꯨꯅꯕ ꯋꯥꯠꯄ ꯃꯔꯝꯅ ꯁ꯭ꯇꯦꯠ ꯑꯁꯤ ꯃꯥꯡꯂꯣꯝꯗ ꯆꯪꯁꯤꯟꯕ ꯉꯝꯗꯕꯅꯤ ꯍꯥꯏꯅ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔꯅ ꯐꯣꯡꯗꯣꯔꯛꯂꯤ꯫ ꯑꯃꯗꯤ ꯎꯈ꯭ꯔꯨꯜ ꯗꯤꯁꯇ꯭ꯔꯤꯛꯀꯤ ꯆꯤꯡꯉꯥꯏ ꯑꯦꯁꯦꯝꯕ꯭ꯂꯤ ꯀꯟꯁꯇꯤꯇꯨꯑꯦꯟꯁꯤꯗꯒꯤ ꯃꯤꯈꯜ ꯃꯥꯏ ꯄꯥꯛꯇꯨꯅ ꯃꯤꯅꯤꯁꯇꯔ ꯐꯥꯎꯕ ꯑꯣꯏꯔꯝꯕ ꯗꯣꯛꯇꯔ ꯈꯥꯁꯤꯝ ꯕꯨꯏꯕꯥ ꯉꯔꯥꯡ ꯃꯁꯥꯒꯤ ꯑꯅꯥꯕ ꯑꯃꯅ ꯃꯔꯝ ꯑꯣꯏꯔꯒ ꯂꯩꯈꯤꯗ꯭ꯔꯦ꯫